Welcome back to my another video. ꯃꯌꯥꯝ ꯄꯨꯝꯅꯃꯛꯄꯨ ꯇꯔꯥꯝꯅ ꯑꯣꯛꯆꯔꯤ꯫ ꯑꯗꯣ ꯑꯅꯧꯕ ꯚꯤꯗꯤꯑꯣ ꯑꯃꯗ꯫ ꯑꯗꯣ ꯉꯁꯤꯗꯤ ꯑꯩꯈꯣꯏ ꯁꯟꯗꯦ ꯅꯨꯃꯤꯠꯅꯦ꯫ ꯑꯗꯣ ꯌꯨꯝꯗ ꯂꯩꯗꯣꯏꯅꯦ꯫ ꯍꯧꯖꯤꯛ ꯑꯩꯈꯣꯏ ꯕ꯭ꯔꯦꯛꯐꯥꯁ ꯇꯧꯗꯨꯅ ꯂꯣꯏꯔꯦ꯫ ꯑꯗꯨꯒ ꯁꯟ ꯄꯨꯟꯕ ꯆꯠꯇꯣꯔꯤꯀꯣ, ꯃꯃꯥꯒ ꯑꯩꯒ꯫ ꯃꯌꯥꯝ ꯂꯧꯕꯨꯛꯀꯤ ꯀꯟꯗꯤꯁꯟ ꯀꯃꯥꯏ ꯀꯃꯥꯏ ꯇꯧꯕꯅꯣ ꯍꯥꯏꯗꯣ ꯌꯦꯡꯍꯟꯖꯔꯛꯀꯦ꯫ ꯃꯌꯥꯝ ꯆꯪꯃꯤꯟꯅꯁꯤ ꯄꯨꯟꯅ꯫ ꯀꯩ ꯍꯥꯏꯅꯣ? ꯁꯟ ꯀꯥꯏꯗ ꯄꯨꯟꯗꯣꯏꯅꯣ? ꯆꯤꯡꯗꯣꯡ꯫ ꯆꯤꯡꯗꯣꯡ ꯍꯥꯏꯗꯤ ꯀꯩꯅꯣꯒꯤꯗꯨꯒ? ꯃꯌꯥꯝ ꯆꯤꯡꯗꯣꯡꯗ ꯄꯨꯟꯒꯅꯤ ꯍꯥꯏꯗꯣ꯫ ꯑꯩꯈꯣꯏ ꯁꯤꯒ ꯆꯤꯡ ꯂꯩꯕ꯭ꯔꯥ ꯂꯩꯇꯕ꯭ꯔꯥ ꯍꯥꯏꯗꯣ ꯌꯦꯡꯍꯜꯂꯛꯀꯦ꯫ ꯑꯩꯒꯤ ꯃꯌꯥꯁꯦ ꯍꯧꯖꯤꯛ ꯀ꯭ꯋꯥ ꯆꯥꯔꯨꯕꯩ ꯈꯔ ꯐꯖꯗ꯭ꯔꯦꯀꯣ, ꯑꯗꯨꯅ ꯃꯌꯥꯝ ꯌꯦꯡꯕꯤꯔꯨꯅꯨ ꯃꯌꯥꯁꯦ꯫ ꯐꯔꯦ, ꯐꯔꯦ, ꯆꯠꯂꯁꯤ꯫ ꯑꯩꯈꯣꯏ ꯁꯟ ꯑꯃ, ꯅꯣꯏ ꯑꯥꯗ ꯁꯟ ꯑꯅꯤꯈꯛ ꯂꯩ, ꯁꯟ ꯃꯃꯥ ꯃꯆꯥ꯫ ꯅꯨꯡꯁꯤꯗ꯭ꯔꯁꯦ? ꯆꯠꯂꯁꯤ, ꯑꯩ ꯁꯤ ꯄꯥꯏꯔꯒꯦ, ꯂꯥꯎ꯫ ꯑꯩ ꯁꯤ ꯄꯥꯏꯔꯒꯦ, ꯅꯪꯗꯨ ꯄꯥꯏꯔꯣ꯫ ꯑꯗꯨꯗ ꯑꯩꯈꯣꯏ ꯃꯥ꯫ ꯁꯤꯅꯦꯀꯣ꯫ ꯀꯤꯕꯁꯦ ꯑꯩꯈꯣꯏ ꯁꯤ ꯀꯨꯀꯤꯁꯦ ꯀꯩ ꯀꯧꯏ? ꯈꯣꯏ ꯀꯧꯏꯔꯥ? ꯍꯥ? ꯍꯣꯏ꯫ ꯋꯥꯏꯅꯦ꯫ ꯁꯟꯁꯦ ꯋꯥꯏ꯫ ꯅ, ꯅ, ꯅ꯫ ꯃꯌꯥꯝ ꯍꯧꯖꯤꯛ ꯑꯩꯈꯣꯏ ꯂꯧꯕꯨꯛ ꯌꯧꯗꯣꯔꯦ꯫ ꯂꯧꯕꯨꯛꯁꯦ ꯁꯪꯗꯤ ꯁꯪꯈ꯭ꯔꯦ꯫ ꯑꯩꯈꯣꯏ ꯁꯤꯗ ꯂꯧꯍꯣꯟ ꯍꯨꯟꯕꯒꯤ ꯈꯔ ꯇꯧꯈꯥꯏꯔꯦꯀꯣ ꯅꯍꯥꯟ꯫ ꯍꯟꯗꯂꯣ꯫ ꯆꯠꯂꯣ, ꯆꯠꯂꯣ꯫ ꯄꯨꯔꯕꯣ? ꯎꯆꯨꯛ ꯑꯅꯤ ꯄꯨꯔꯕꯣ? ꯍꯧꯖꯤꯛ ꯂꯧꯕꯨꯛ ꯃꯌꯥꯏ ꯌꯧꯁꯜꯂꯦꯀꯣ꯫ ꯇꯦꯇꯦ ꯍꯨꯠ ꯀꯧꯕ ꯆꯧꯔꯥꯏꯁꯦ, ꯎꯆꯦꯛꯁꯦ꯫ ꯌꯦꯡꯉꯨꯅꯦ, ꯑꯩꯈꯣꯏ ꯂꯥꯛꯄꯗꯨꯗ꯫ ꯀꯔꯤ ꯎꯆꯦꯛ ꯀꯧꯖꯥꯠꯅꯣ ꯁꯤꯕꯣ? ꯍꯣꯏ, ꯂꯥꯛꯑꯣ! ꯅꯣ ꯆꯥꯔꯨꯔꯅꯨ, ꯁꯣꯝꯗ ꯂꯥꯛꯑꯣ꯫ ꯑꯥꯗ ꯂꯥꯛꯑꯣ, ꯑꯥꯗ ꯂꯥꯛꯑꯣ, ꯑꯥꯗ ꯑꯍꯥꯎ ꯑꯍꯥꯎꯕ ꯃꯌꯥꯝ ꯂꯩ꯫ ꯃꯌꯥꯝꯁꯤꯅꯤꯀꯣ, ꯂꯧꯕꯨꯛ ꯃꯌꯥꯏ꯫ ꯃꯣꯏꯔꯥꯡ ꯑꯐꯥꯎꯕꯤ꯫ ꯁꯤꯅꯤ꯫ ꯃꯌꯥꯝ ꯂꯧꯕꯨꯛꯇ ꯂꯥꯛꯏ ꯑꯩꯈꯣꯏ꯫ ꯂꯧꯕꯨꯛꯇ ꯆꯠꯄꯁꯦ ꯏꯃꯥ ꯏꯄꯦꯝꯃ ꯂꯧꯁꯜꯂꯤꯅꯦ꯫ ꯏꯃꯥ ꯏꯄꯦꯝꯃ꯫ ꯃꯃꯥ ꯑꯥꯗ ꯂꯩꯀꯣ꯫ ꯁꯟ ꯎꯅꯕ ꯂꯥꯛꯄꯅꯦ ꯉꯁꯤ, ꯀꯨꯏꯔ ꯃꯇꯨꯡꯗ꯫ ꯂꯧꯕꯨꯛ ꯃꯌꯥꯏꯗ ꯂꯥꯛꯄ꯫ ꯃꯌꯥꯝ ꯅꯣꯡꯗꯣꯜ ꯑꯇꯤꯌꯥꯁꯦ ꯐꯖꯗ꯭ꯔꯥ? ꯅꯣꯡꯁꯦ ꯌꯦꯡꯉꯨꯁꯦ꯫ ꯊꯕꯤ ꯈꯔ ꯊꯥꯡꯕ ꯇꯧꯅ ꯅꯨꯡꯁꯥ ꯊꯣꯛꯂꯛꯏ ꯁꯣꯝꯗ꯫ ꯁꯤꯗ ꯅꯨꯡꯁꯥ ꯊꯣꯛꯂꯛꯑꯦꯕꯀꯣ꯫ ꯁꯤꯗ ꯅꯨꯡꯁꯥ ꯊꯣꯛꯂꯛꯑꯦ꯫ ꯑꯗꯨꯒ ꯁꯤꯗ ꯊꯕꯤ ꯈꯔ ꯊꯥꯡꯕ ꯇꯧꯅ ꯇꯧꯔꯦ꯫ ꯑꯗꯨꯒ ꯁꯤꯅꯤꯀꯣ ꯂꯧꯕꯨꯛꯇꯣ꯫ ꯕ꯭ꯂꯔ ꯆꯥ ꯂꯩꯔꯦ ꯇꯧꯔꯤꯁꯦ꯫ ꯕ꯭ꯂꯔ ꯆꯥ ꯃꯇꯝꯗꯅ ꯆꯥꯔꯣꯏ, ꯆꯥꯔꯣꯏꯗꯕ ꯃꯇꯝꯗꯅ ꯁꯤꯒ ꯑꯩꯈꯣꯏ ꯁꯟ ꯃꯆꯥ ꯂꯩꯔꯦꯀꯣ꯫ ꯌꯥꯝ ꯅꯨꯡꯁꯤꯗ꯭ꯔꯦ ꯌꯦꯡꯉꯣ꯫ ꯁꯤ ꯎꯆꯦꯛ ꯄꯥꯏꯁꯤ ꯌꯦꯡꯉꯣ꯫ ꯃꯣꯏꯒꯤ ꯃꯆꯥ ꯁꯣꯛꯈ꯭ꯔꯅꯤ ꯍꯥꯏꯅ ꯈꯣꯡꯉꯦꯕ꯫ ꯃꯆꯥ, ꯃꯣꯏ ꯃꯍꯨꯝꯁꯦ ꯃꯈꯥꯗ ꯁꯥꯕ꯭ꯔꯥ ꯀꯩꯅꯣꯝ ꯇꯧꯋꯦꯕ꯫ ꯑꯗꯨꯅ ꯑꯩꯈꯣꯏ ꯂꯥꯛꯄ ꯃꯇꯝꯗꯅꯦ ꯈꯣꯡꯉꯤ ꯌꯥꯝꯅ꯫ ꯌꯥꯝ ꯄꯦꯔꯨꯛꯅ ꯋꯥꯏ ꯆꯥꯏꯔꯦ ꯍꯦ꯫ ꯃꯌꯥꯝ ꯌꯦꯡꯉꯨ, ꯄꯦꯔꯨꯛ ꯉꯥꯛꯇꯅꯤ꯫ ꯕꯖꯥꯔꯗ ꯐꯣꯏꯔ ꯌꯣꯜꯂꯗꯤ ꯄꯩꯁꯥ ꯌꯥꯝ ꯐꯪꯉꯅꯤ꯫ ꯄꯦꯔꯨꯛ ꯉꯥꯛꯇꯅꯤ ꯃꯌꯥꯝ꯫ ꯁꯤ ꯍꯧꯔꯤꯁꯤꯡꯁꯦ ꯄꯦꯔꯨꯛ ꯉꯥꯛꯇꯅꯤ ꯌꯦꯡꯉꯨ꯫ ꯃꯥꯏ ꯄꯦꯝꯃ꯫ ꯄꯩꯁꯥ ꯌꯣꯜꯂꯗꯤ ꯄꯩꯁꯥ ꯉꯥꯛꯇꯅꯤ ꯁꯦ꯫ ꯁꯤꯅ ꯑꯩꯈꯣꯏ ꯂꯧꯕꯨꯛ ꯌꯧꯔꯦꯕꯀꯣ꯫ ꯁꯤꯅ ꯃꯤꯒꯤꯅꯤꯀꯣ꯫ ꯃꯣꯏ ꯈꯣꯏꯗꯣꯛꯑ ꯊꯝꯃꯦ꯫ ꯑꯁꯤ ꯂꯧꯍꯣꯟ ꯍꯨꯟꯗꯣꯏꯕ꯭ꯔꯥ ꯀꯩꯅꯣꯝ ꯇꯧꯋꯦ꯫ ꯑꯗꯨꯒꯤ ꯑꯩꯈꯣꯏꯅ ꯁꯤꯁꯦ, ꯑꯁꯤ ꯂꯧꯔꯤꯁꯦ, ꯑꯁꯤ ꯐꯥꯎꯕ ꯑꯩꯈꯣꯏꯒꯤꯅꯦꯕ꯫ ꯁꯤꯈꯩ ꯍꯧꯔ ꯑꯩꯈꯣꯏꯒꯤꯅꯤ꯫ ꯑꯩꯈꯣꯏ ꯁꯤꯒꯗꯤ ꯈꯔ ꯍꯧꯕꯗꯤ ꯋꯥꯠꯂꯤ꯫ ꯃꯣꯏ ꯊꯪꯅꯔꯤꯁꯤꯒꯗꯤ ꯌꯦꯡꯉꯨꯁꯦ꯫ ꯏꯃꯥ ꯏꯄꯦꯝꯃ꯫ ꯁꯧꯔꯦ, ꯁꯧꯔꯦ꯫ ꯄꯩꯁꯥꯅ ꯁꯧꯔꯦ꯫ ꯍꯧꯖꯤꯛ ꯑꯅꯤꯁꯀ ꯐꯝꯃꯤꯀꯣ꯫ ꯍꯧꯖꯤꯛ ꯑꯩꯈꯣꯏ ꯒ꯭ꯌꯥꯁ ꯂꯧꯕ ꯆꯠꯂꯅꯤ꯫ The next morning. ꯍꯧꯖꯤꯛ ꯊꯕꯛ ꯀꯥꯒꯦ ꯇꯧꯔꯤꯀꯣ꯫ ꯊꯕꯛ ꯀꯥꯔꯒ ꯑꯃꯨꯛ ꯃꯌꯥꯝꯗ ꯌꯦꯡꯍꯟꯖꯔꯛꯀꯦ ꯑꯩꯈꯣꯏ ꯊꯕꯛꯇꯣ ꯀꯌꯥꯝ ꯊꯥꯞꯄꯅꯣ ꯊꯥꯞꯇꯕꯅꯣ ꯍꯥꯏꯕꯗꯣ꯫ ꯑꯩꯈꯣꯏ ꯁꯤꯗꯒꯤ ꯅꯛꯄꯨꯗꯤ ꯅꯛꯏꯀꯣ, ꯀꯤꯂꯣꯃꯤꯇꯔ 3 ꯐꯥꯗꯦꯕ꯫ ꯑꯗꯣ ꯑꯩ ꯀꯩꯗ ꯆꯠꯄꯅꯣ ꯍꯥꯏꯕꯗꯣ ꯉꯁꯤꯗꯤ ꯃꯌꯥꯝꯗ ꯌꯦꯡꯍꯟꯖꯔꯛꯑꯒꯦ꯫ ꯑꯗꯣ ꯆꯠꯂꯁꯤ꯫ ꯅꯨꯡꯁꯥꯁꯤꯗꯤ ꯃꯩꯅꯤꯍꯦ꯫ ꯏꯁ, ꯅꯩꯔꯦ꯫ ꯅꯣꯡ ꯆꯨꯔꯝꯕꯗꯒꯤ꯫ ꯇꯣꯝ ꯇꯣꯝꯗ ꯆꯠꯂꯦ ꯍꯧꯖꯤꯛ꯫ ꯑꯣꯇꯣ ꯁ꯭ꯇꯦꯟ ꯐꯥꯎ ꯇꯣꯡꯉꯦꯕꯀꯣ, ꯃꯅꯤꯡꯒꯤꯁꯦ ꯇꯣꯝ ꯇꯣꯝ ꯁ꯭ꯇꯦꯟꯅꯦ꯫ ꯇꯣꯝ ꯇꯣꯝ ꯁ꯭ꯇꯦꯟ ꯐꯥꯎ ꯇꯣꯡꯉꯦ, ꯍꯧꯖꯤꯛ ꯑꯣꯐꯤꯁꯀꯤ ꯇꯔꯞꯇ ꯆꯠꯂꯦ꯫ ꯅ꯭ꯌꯨ ꯃꯥꯔꯀꯦꯠ ꯄꯨꯈ꯭ꯔꯤꯗꯨꯅꯦꯕ ꯁꯦ꯫ ꯁꯦ ꯄꯨꯈ꯭ꯔꯤꯗꯣ ꯁꯤꯗ ꯂꯩꯔꯦ꯫ ꯊꯝꯕꯥꯜ ꯉꯥꯛꯇ ꯉꯥꯏꯔꯦ, ꯏꯁꯤꯡ ꯈꯔ ꯂꯩꯔꯝꯃꯦ꯫ ꯊꯝꯕꯥꯜ ꯌꯦꯡꯉꯨꯗꯣ꯫ ꯊꯝꯕꯥꯜ ꯃꯌꯥꯝ ꯁꯥꯠꯂꯤꯁꯦ ꯎꯔꯕ? ꯊꯝꯕꯥꯜ ꯉꯥꯛꯇꯅꯤꯁꯦ꯫ ꯑꯣꯐꯤꯁꯇ ꯌꯧꯔꯦ꯫ ꯑꯗꯣ ꯑꯩꯒꯤ ꯗ꯭ꯌꯨꯇꯤ ꯍꯥꯏꯕꯕꯨ ꯒꯥꯔꯤꯁꯤꯒꯤ ꯗ꯭ꯌꯨꯇꯤꯅꯤꯅꯅꯦ, ꯑꯩ ꯒꯥꯔꯤꯁꯦ ꯈꯔ ꯇꯩꯊꯣꯛ ꯈꯣꯠꯇꯣꯛꯅ ꯈꯔ ꯐꯖꯅ ꯊꯝꯃꯦ꯫ ꯑꯗꯨꯒ ꯍꯧꯖꯤꯛ ꯁꯥꯔ ꯂꯧꯕ ꯆꯠꯂꯅꯤ꯫ ꯑꯗꯣ ꯃꯌꯥꯝ ꯁꯨꯃꯥꯏꯅꯅꯦ ꯑꯩꯒꯤ ꯗ꯭ꯌꯨꯇꯤꯁꯦ꯫ ꯑꯗꯣ ꯑꯩ ꯃꯇꯥꯡ ꯇꯥꯕꯗ ꯑꯗꯨꯝ ꯚꯤꯗꯤꯑꯣꯁꯦ ꯀꯟꯇꯤꯅ꯭ꯌꯨ ꯇꯧꯖꯔꯛꯀꯦ꯫ ꯑꯗꯣ ꯃꯌꯥꯝꯅ ꯚꯤꯗꯤꯑꯣꯁꯦ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫ ꯑꯣꯂꯥꯡꯕ ꯍꯥꯏꯕꯨ ꯌꯦꯡꯉꯨꯅꯦ, ꯍꯨꯃꯥꯡ ꯊꯣꯛꯏꯁꯦ꯫ ꯏꯁꯤꯡ ꯇꯩꯁꯟꯕ ꯃꯥꯟꯗ꯭ꯔꯥ? ꯍꯨꯃꯥꯡ ꯊꯣꯛꯏꯁꯦ꯫ ꯁꯤꯅꯤ, ꯁꯥꯔ ꯉꯥꯏꯔꯦ ꯊꯣꯛꯂꯛꯄ꯫ ꯂꯣꯏꯔꯦ꯫ ꯅꯨꯡꯁꯥꯗꯤ ꯃꯩꯅꯤ, ꯆꯥꯛ ꯆꯥ ꯆꯠꯂꯨꯕ ꯍꯧꯖꯤꯛ꯫ ꯃꯩꯅꯤ ꯅꯨꯡꯁꯥꯗꯤ꯫ ꯑꯗꯣ ꯃꯌꯥꯝ, ꯉꯁꯤꯗꯤ ꯐꯖꯅ ꯑꯣꯂꯥꯡꯉꯦ꯫ ꯔꯨꯝ ꯃꯅꯨꯡꯗ ꯐꯝꯃꯐꯥꯎ ꯑꯗꯨꯝ ꯑꯣꯂꯥꯡꯉꯦ꯫ ꯀꯥꯔꯦꯟꯁꯤꯁꯨ ꯆꯠꯂ ꯂꯥꯛꯑ, ꯆꯠꯂ ꯂꯥꯛꯑ ꯇꯧꯔꯦ꯫ ꯍꯧꯖꯤꯛꯇ ꯆꯠꯂꯨꯔꯒ ꯂꯥꯛꯑꯦꯕꯀꯣ꯫ ꯑꯗꯨꯅ ꯍꯧꯖꯤꯛ ꯑꯣꯂꯥꯡꯕꯅ ꯁꯤꯗꯣꯔꯦ꯫ ꯍꯦꯛ ꯂꯥꯛꯄꯁꯤꯗ ꯈꯤꯇꯪ ꯅꯨꯡꯉꯥꯏ꯫ ꯑꯗꯣ ꯍꯧꯖꯤꯛ ꯁꯤꯗ ꯃꯤꯊꯥꯏ ꯑꯃ ꯄꯤꯔꯝꯃꯦꯕꯀꯣ꯫ ꯑꯩꯈꯣꯏ ꯃꯤ ꯑꯃꯅ ꯃꯤꯊꯥꯏ ꯄꯨꯔꯛꯏꯌꯦ꯫ ꯀꯔꯤ ꯄꯥꯔꯇꯤ ꯂꯩꯕꯅꯣ ꯑꯩ ꯍꯪꯍꯧꯗ꯭ꯔꯦ꯫ ꯑꯗꯣ ꯃꯤꯊꯥꯏ ꯆꯥꯎ ꯍꯥꯏꯅ ꯄꯤꯔꯝꯃꯦ꯫ ꯑꯗꯣ ꯃꯤꯊꯥꯏꯁꯦ ꯀꯩꯀꯩ ꯌꯥꯎꯕꯅꯣ ꯍꯥꯏꯗꯣ ꯃꯌꯥꯝ ꯌꯦꯡꯍꯟꯖꯔꯛꯀꯦ꯫ ꯃꯤꯊꯥꯏꯒꯤ ꯄꯦꯀꯦꯠꯇꯣ ꯁꯤꯗ ꯂꯩꯔꯦꯀꯣ꯫ ꯁꯤꯗ ꯌꯥꯎꯔꯤꯁꯦ ꯁꯤꯡꯒꯔꯥ ꯑꯃꯒ ꯂꯥꯜ ꯃꯣꯍꯟ ꯑꯃꯒ ꯌꯥꯎꯋꯦꯀꯣ꯫ ꯆꯥꯊꯣꯛꯑꯁꯤ ꯃꯌꯥꯝ꯫ ꯍꯥꯎꯕ꯭ꯔꯥ ꯍꯥꯎꯇꯕ꯭ꯔꯥ? ꯁꯤꯡꯒꯔꯥꯁꯦ ꯈꯔꯗꯤ ꯏꯪꯉ ꯃꯥꯜꯂꯦ꯫ ꯍꯥꯎꯒꯗꯕꯗꯤ ꯃꯥꯟꯗ꯭ꯔꯦ꯫ ꯂꯥꯜ ꯃꯣꯍꯟꯁꯤꯗꯤ ꯍꯥꯎꯒꯗꯕ ꯃꯥꯜꯂꯦ꯫ ꯆꯥꯊꯣꯛꯑꯒꯦ ꯃꯌꯥꯝ꯫ ꯍꯧꯖꯤꯛ ꯁꯥꯔ ꯊꯝꯃꯝꯃꯨꯔꯦ, ꯑꯗꯨꯒ ꯍꯧꯖꯤꯛ ꯑꯩ ꯌꯨꯝ ꯍꯟꯒꯦ ꯇꯧꯋꯦ꯫ ꯑꯗꯣ ꯉꯁꯤꯒꯤ ꯕ꯭ꯂꯣꯒꯁꯦ ꯁ꯭ꯋꯥꯏꯗ ꯂꯣꯏꯁꯤꯟꯖꯔꯒꯦ꯫ ꯑꯗꯣ ꯅꯨꯡꯉꯥꯏꯔꯒꯗꯤ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫